ꯈꯨꯔꯨꯝꯖꯔꯤ ꯃꯌꯥꯝ ꯑꯩꯈꯣꯏ ꯉꯁꯤ ꯆꯥꯗꯣꯏꯁꯦ ꯁꯤꯒꯤ ꯀꯩꯅꯣꯁꯦ ꯀꯔꯤ ꯆꯝꯄ꯭ꯔꯥ ꯀꯔꯤ ꯁꯤꯗꯥꯃꯣꯟ ꯃꯦꯠꯄꯁꯦ ꯆꯥꯕꯗꯤ ꯂꯣꯏꯊꯣꯛꯈ꯭ꯔꯣ ꯆꯥꯕꯗꯤ ꯂꯣꯏꯊꯣꯛꯈ꯭ꯔꯦ ꯄꯦꯔꯠ ꯇꯧꯕ ꯌꯥꯕ ꯇꯧꯔꯀꯥꯟꯗ ꯁꯤ ꯍꯥꯏꯕ ꯀꯥꯎꯕꯤ ꯊꯨꯝꯃꯦ ꯍꯥꯏꯕꯣ ꯌꯥꯝꯗꯣ ꯆꯥꯛ ꯀꯥꯏꯗ ꯈꯤꯇꯪ ꯊꯨꯝꯃꯅꯤ ꯑꯩꯗꯣ ꯍꯥꯎꯋꯦ ꯃꯌꯥꯝ ꯉꯁꯤꯗꯤ ꯑꯩꯈꯣꯏꯒꯤ ꯄꯦꯁꯟ ꯐ꯭ꯔꯨꯏꯠ ꯍꯥꯏꯕꯗꯤ ꯃꯌꯥꯝ ꯈꯪꯉꯝꯕꯅꯤ ꯍꯥꯏꯕꯗꯤ ꯁꯤꯇꯥꯕꯣꯟ ꯈꯣꯏꯁꯦ ꯈꯔ ꯇꯥꯏꯕꯗꯣ ꯁꯤꯒ ꯅꯝꯃ ꯍꯦꯛ ꯆꯥꯗꯣꯏꯅꯦ ꯁꯤꯁꯦ ꯑꯩꯈꯣꯏꯅ ꯃꯊꯛꯇ ꯑꯩꯈꯣꯏ ꯌꯣꯡꯀꯥꯁꯦ ꯕꯟꯗꯔ ꯍꯥꯏꯇꯥꯔꯦ ꯏꯅꯥꯎꯗꯤ ꯆꯪꯗꯦ ꯃꯊꯛꯇ ꯃꯌꯥꯝ ꯄꯥꯜꯂꯤꯌꯦ ꯄꯥꯜꯂꯤ ꯑꯗ ꯃꯊꯛꯇ ꯑꯗꯣꯝꯗ ꯑꯃꯨꯟꯕ ꯃꯌꯥꯝ ꯄꯥꯜꯂꯤꯌꯦ ꯑꯗꯨꯁꯨ ꯃꯌꯥꯝ ꯄꯥꯜꯂꯦ ꯍꯧꯖꯤꯛꯄꯨꯗꯤ ꯁꯤꯒꯩ ꯍꯦꯛ ꯑꯣꯏꯁ ꯃꯨꯟꯕ꯭ꯔꯥ ꯃꯨꯟꯕꯅꯦ ꯁꯤꯒꯩꯁꯦ ꯍꯦꯛ ꯃꯈꯥꯗꯁꯨ ꯈꯔ ꯂꯩꯔꯦ ꯆꯥꯝꯊꯣꯔꯛꯑꯒꯦ ꯌꯥꯅꯤ ꯁꯤ ꯅꯪ ꯁꯦ ꯆꯥꯕ ꯌꯥꯔꯣꯏ ꯍꯥꯏꯁꯦ ꯁꯤ ꯌꯥꯅꯤꯁꯦ ꯅꯠꯇꯦ ꯁꯤꯁꯦ ꯌꯥꯝ ꯌꯦꯡꯉꯣ ꯁꯦ ꯌꯦꯡꯉꯣ ꯇꯨ ꯃꯅꯨꯡ ꯌꯦꯡꯉꯨꯁꯦ ꯌꯦꯡꯉꯨꯅꯦ ꯅꯥꯗ꯭ꯔꯦ ꯑꯌꯥ ꯀꯩꯒꯤꯅꯣ ꯁꯤꯁꯦ ꯃꯨꯜꯂꯦ ꯑꯌꯥ ꯁꯤꯗꯤ ꯌꯥꯔꯣꯏ ꯀꯩꯅꯣ ꯇꯧꯋꯦ ꯀꯔꯤ ꯋꯥꯎ ꯑꯁꯤꯕꯂꯨꯝ ꯑꯗꯨꯁꯨ ꯑꯩ ꯀꯣꯊꯔꯛꯑꯒꯦ ꯅꯪ ꯀꯛꯄ ꯇꯤꯞꯇꯨꯗꯣ ꯅꯪ ꯈꯔ ꯍꯩ ꯑꯁ ꯍꯥꯎꯅꯦ ꯍꯧꯖꯤꯛ ꯈꯔ ꯊꯨꯝꯃꯦ ꯍꯥꯏꯕꯣ ꯌꯥꯝꯗꯣ ꯆꯥꯛ ꯀꯥꯏꯗ ꯈꯤꯇꯪ ꯊꯨꯝꯃꯅꯤ ꯑꯗꯣ ꯃꯌꯥꯝ ꯃꯌꯥꯝꯅ ꯑꯩꯈꯣꯏ ꯚꯤꯗꯤꯑꯣꯁꯦ ꯑꯍꯥꯟꯕ ꯌꯦꯡꯕꯤꯕ ꯑꯣꯏꯗꯤ ꯂꯥꯏꯛ ꯁꯕꯁꯀ꯭ꯔꯥꯏꯕ ꯇꯧꯕꯤꯔꯝꯃꯣ ꯑꯗꯨꯒ ꯑꯗꯨꯒ ꯑꯩꯈꯣꯏ ꯐꯦꯁꯕꯨꯛꯇ ꯊꯥꯒꯠꯄꯅꯦꯕ ꯃꯌꯥꯝ ꯑꯗꯨꯁꯨ ꯌꯦꯡꯕꯤꯌꯣ ꯀꯩꯗꯧꯕꯤꯗꯣ ꯈꯪꯗꯦ ꯃꯥ ꯉꯁꯤ ꯍꯥꯏꯔꯤ ꯅꯍꯥꯟ ꯀꯃꯦꯟꯇ꯭ꯔꯤꯁꯦ ꯑꯗꯨꯝ ꯇꯧꯕꯅꯦꯕ ꯑꯁ ꯀꯩꯗꯧꯕꯤꯗꯣ ꯈꯪꯗꯦ ꯉꯁꯤꯗꯤ ꯃꯅꯨꯡꯁꯤ ꯌꯥꯎꯅ ꯁꯤ ꯑꯉꯧꯕꯁꯦ ꯑꯩꯈꯣꯏꯁꯦ ꯍꯦꯛ ꯁ꯭ꯀꯨꯜ ꯍꯜꯂꯛꯄ ꯍꯦꯛ ꯆꯥꯛꯊꯣꯛꯄꯒꯅꯦꯕ ꯇꯧꯔꯤꯁꯦ ꯍꯥꯏꯕꯗꯤ ꯃꯥꯏ ꯇꯥꯔ ꯈꯣꯠꯅ ꯇꯧꯕ ꯅꯠꯇꯦꯕ ꯑꯗꯨꯝ ꯍꯨꯝꯖꯤꯟꯕꯅꯦꯕ ꯊꯨꯝꯕꯔ ꯌꯦꯡꯉꯨꯔꯣ ꯑꯗꯨ ꯇꯦꯁꯇꯔ ꯅꯠꯇꯦꯅ ꯃꯅꯨꯡꯗꯤ ꯌꯥꯎꯍꯜꯂꯨꯅꯨ ꯁꯤ ꯃꯄꯥꯟꯒꯤ ꯌꯥꯝ ꯂꯣꯏꯔꯦ ꯂꯣꯏꯔꯦ ꯑꯩ ꯊꯥꯗꯈꯤꯅꯤ ꯑꯗꯨꯗꯤ ꯑꯩꯈꯣꯏꯅ ꯏꯟꯅꯔꯁꯦ ꯍꯥ ꯆꯥꯕ ꯍꯧꯅꯕ ꯇꯧꯔꯦ ꯑꯩꯗꯣ ꯍꯥꯎꯋꯦ ꯁꯤꯟꯗꯤ ꯑꯗꯨꯝ ꯈꯔꯁꯤꯜꯂꯦ ꯍꯥꯏꯕꯗꯤ ꯂꯣꯏ ꯊꯨꯝꯅꯤ ꯍꯥꯏꯕꯁꯨ ꯂꯩꯇꯦꯗ ꯑꯗꯨꯅ ꯃꯣꯔꯣꯛ ꯈꯔ ꯑꯗꯨꯝꯁꯨ ꯁꯥꯏ ꯑꯩ ꯃꯅꯨꯡꯗ ꯀꯣꯛ ꯁꯥꯏꯕꯁꯦ
ꯇꯥꯎ ꯀꯣꯟ ꯇꯧꯋꯦ ꯇꯥꯏꯕ ꯀꯩꯅꯣꯝ ꯇꯧꯋꯦ ꯎꯝ ꯉꯁꯥꯏ ꯄꯤꯔꯦꯕ ꯅꯣꯡꯁꯨ ꯑꯗꯨꯝ ꯐꯖꯩ ꯃꯌꯥꯝ ꯉꯁꯥꯏꯗꯤ ꯌꯥꯝ ꯆꯥꯛꯁꯟꯅꯕ ꯅꯠꯇꯦ ꯍꯧꯖꯤꯛ ꯅꯣꯡ ꯆꯨꯔꯦ ꯅꯥꯔꯛꯇꯣꯏꯅꯤ ꯑꯏꯪ ꯑꯁꯥ ꯑꯣꯟꯅꯔꯛꯄꯩ ꯁꯨꯃꯥꯏꯅ ꯑꯣ ꯁꯥꯕ꯭ꯔꯣ ꯐꯔꯦ 이거 하오는 ꯃꯌꯥꯝ ꯀꯦꯃꯦꯔꯥꯃꯦꯟꯒꯤꯁꯨ ꯆꯥꯗ ꯌꯥꯄꯣꯠ ꯅꯠꯇꯦ 사이즈디 ꯑꯩꯈꯣꯏ ꯃꯥꯅ ꯎꯃꯣꯔꯣꯛ ꯁꯨꯕꯅꯦ 뭐가 잘해 잡았어 아니 어쩌니 내가 잘 이렇게 하면 너무 생그래 뭐 어떤 거 해부터야지 우모 같더니 우모 빨리 너면 ꯑꯩꯈꯣꯏ ꯚꯤꯗꯤꯑꯣꯁꯤꯕꯨ ꯃꯌꯥꯝꯅ ꯑꯍꯥꯟꯕ ꯌꯦꯡꯕ ꯑꯣꯏꯔꯗꯤ ꯂꯥꯏꯛ ꯁꯦꯌꯔ ꯁꯕꯁꯀ꯭ꯔꯥꯏꯕ ꯇꯧꯕꯤꯔꯝꯃꯣ ꯑꯗꯨꯒ ꯕꯦꯜ ꯑꯥꯏꯀꯣꯟ ꯅꯝꯕꯤꯔꯝꯃꯨ ꯇꯣ ꯃꯌꯥꯝꯅ ꯑꯩꯈꯣꯏ ꯚꯤꯗꯤꯑꯣꯁꯦ ꯀꯔꯤ ꯌꯦꯡꯕꯗ ꯅꯨꯡꯉꯥꯏꯇꯦ ꯀꯃꯦꯟꯇ ꯕꯤꯔꯝꯃꯨ ꯑꯩꯈꯣꯏ ꯑꯗꯨꯝ ꯁꯦꯝꯗꯣꯛꯆꯔꯛꯀꯦ ꯃꯌꯥꯝꯅ ꯑꯁꯣꯏ ꯑꯔꯥꯟꯕ ꯌꯥꯎꯔꯁꯨ ꯀꯃꯦꯟꯇ ꯕꯤꯔꯝꯃꯣ ꯑꯩꯈꯣꯏ ꯃꯊꯪ ꯚꯤꯗꯤꯑꯣ ꯊꯥꯒꯠꯆꯔꯛꯀꯦ ꯃꯌꯥꯝꯅ ꯆꯥꯍꯟꯅꯤꯡꯕ ꯗꯤꯁ ꯍꯥꯏꯕꯗꯤ ꯃꯊꯦꯜ ꯂꯨꯀꯣꯏ ꯍꯥꯏꯕꯗꯤ ꯄꯨꯂꯞ ꯂꯩꯗꯅ ꯑꯗꯣ ꯃꯌꯥꯝꯅ ꯍꯥꯏꯕꯗꯤ ꯃꯌꯥꯝꯅ ꯑꯃ ꯍꯦꯛꯇꯥꯔꯦ ꯑꯩꯈꯣꯏꯅꯤꯁꯦ ꯃꯨꯛꯕꯥꯡ ꯅꯠꯇꯕ ꯑꯇꯣꯞꯄ ꯚꯤꯗꯤꯑꯣ ꯑꯃ ꯊꯥꯒꯠꯂꯣ ꯍꯥꯏꯔꯁꯨ ꯑꯃ ꯊꯥꯒꯠꯂꯛꯇꯣꯏꯅꯤ ꯃꯌꯥꯝꯅ ꯑꯄꯥꯝꯕꯗꯣ ꯀꯃꯦꯟꯇ ꯕꯤꯔꯝꯃꯣ ꯑꯩꯈꯣꯏ ꯑꯗꯨꯝ ꯇꯧꯖꯔꯛꯀꯦ ꯃꯌꯥꯝ ꯂꯣꯏꯁꯤꯟꯖꯔꯒꯦ ꯃꯊꯪ ꯃꯣꯔꯣꯛꯁꯦ ꯌꯥꯝ ꯁꯥꯔꯦꯕ